ꯊꯥ ꯑꯁꯤꯒꯤ 17ꯇ ꯖꯦꯅꯤꯝꯁ ꯍꯣꯁꯄꯤꯇꯥꯜꯒꯤ ꯀꯦꯖꯨꯋꯦꯜꯇꯤ ꯋꯥꯔꯗꯇ ꯄꯦꯁꯦꯟꯠ ꯄꯥꯔꯇꯤꯅ ꯗꯣꯛꯇꯔ ꯑꯃꯁꯨꯡ ꯅꯔꯁ ꯌꯥꯎꯅ ꯍꯣꯁꯄꯤꯇꯥꯜ ꯑꯁꯤꯒꯤ ꯁ꯭ꯇꯥꯐꯁꯤꯡ ꯐꯨꯔꯝꯕꯒꯤ ꯃꯥꯌꯣꯛꯇ ꯉꯁꯤ ꯖꯦꯅꯤꯝꯁ ꯍꯣꯁꯄꯤꯇꯥꯜꯒꯤ ꯀꯦꯖꯨꯋꯦꯜꯇꯤ ꯋꯥꯔꯗ ꯃꯃꯥꯡꯗ ꯍꯣꯁꯄꯤꯇꯥꯜ ꯑꯁꯤꯒꯤ ꯗꯣꯛꯇꯔ ꯑꯃꯁꯨꯡ ꯅꯔꯁꯁꯤꯡꯅ ꯋꯥꯀꯠ ꯃꯤꯐꯝ ꯆꯠꯊꯈ꯭ꯔꯦ꯫ ꯋꯥꯀꯠ ꯃꯤꯐꯝ ꯑꯗꯨꯒ ꯃꯔꯤ ꯂꯩꯅꯅ ꯖꯦꯅꯤꯝꯁ ꯀꯦꯖꯨꯋꯦꯜꯇꯤꯒꯤ CMO ꯑꯁꯥꯅ ꯍꯥꯏ, ꯍꯣꯁꯄꯤꯇꯥꯜ ꯑꯁꯤꯒꯤ ꯗꯣꯛꯇꯔ ꯑꯃꯁꯨꯡ ꯅꯔꯁꯁꯤꯡꯅ ꯃꯊꯧ ꯇꯧꯕꯗ ꯑꯄꯟꯕ ꯄꯤꯔꯝꯕ ꯑꯁꯤ ꯂꯥꯏꯕꯛ ꯊꯤꯕꯅꯤ꯫ ꯑꯅꯥꯕ ꯄꯨꯈꯠꯂꯛꯂꯤꯕ ꯄꯦꯁꯦꯟꯠ ꯄꯥꯔꯇꯤꯒꯤ ꯃꯤꯑꯣꯏꯁꯤꯡ ꯄꯥꯈꯠꯂꯤ ꯍꯥꯏꯕꯁꯤ ꯃꯊꯧ ꯇꯧꯔꯤꯕ ꯗꯣꯛꯇꯔ ꯑꯃꯁꯨꯡ ꯅꯔꯁꯁꯤꯡꯅ ꯃꯌꯦꯛ ꯁꯦꯡꯅ ꯈꯪꯏ꯫ ꯑꯅꯥꯕꯁꯤꯡꯒꯤ ꯃꯇꯦꯡ ꯄꯥꯡꯅꯕꯒꯤꯗꯃꯛ ꯂꯩꯔꯤꯕ ꯗꯣꯛꯇꯔ ꯑꯃꯁꯨꯡ ꯅꯔꯁꯁꯤꯡꯕꯨ ꯌꯦꯛꯅꯕ ꯑꯣꯏꯅ ꯎꯕꯒꯤ ꯃꯍꯨꯠꯇ ꯀꯣꯑꯣꯄꯔꯦꯠ ꯇꯧꯐꯝ ꯊꯣꯛꯄꯅꯤ꯫ ꯍꯣꯁꯄꯤꯇꯥꯜ ꯑꯣꯊꯣꯔꯤꯇꯤꯅꯁꯨ ꯗꯣꯛꯇꯔ ꯑꯃꯁꯨꯡ ꯅꯔꯁꯁꯤꯡ ꯉꯥꯛ ꯁꯦꯟꯅꯕ ꯆꯦꯛꯁꯤꯟ ꯊꯧꯔꯥꯡ ꯂꯧꯈꯠꯄꯤꯌꯨ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯑꯩꯈꯣꯏꯁꯨ ꯑꯩꯈꯣꯏꯒꯤ ꯕꯦꯁ ꯂꯦꯚꯦꯜꯗ ꯑꯩꯈꯣꯏꯁꯨ ꯇꯧꯖꯔꯤꯅꯦꯕ, ꯍꯣꯠꯅꯖꯔꯤꯅꯦꯕ꯫ ꯑꯗꯨꯅ ꯄꯦꯁꯦꯟꯠ ꯄꯥꯔꯇꯤꯁꯨ ꯈꯔ ꯀꯣꯑꯣꯄꯔꯦꯇꯤꯚ ꯑꯣꯏꯕꯤꯌꯣꯅ ꯊꯝꯖꯅꯤꯡꯉꯤ꯫ ꯑꯗꯣ ꯄꯦꯁꯦꯟꯠ ꯄꯥꯔꯇꯤꯁꯨ ꯑꯩꯈꯣꯏ ꯒ꯭ꯌꯥꯟ ꯇꯥꯏꯀꯣ, ꯃꯣꯏꯗꯤ ꯅꯥꯕꯩ ꯄꯨꯈꯠꯂꯛꯄꯅꯤ, ꯄꯥꯈꯠꯄꯅꯤ ꯈꯣꯠꯄꯅꯤ, ꯃꯣꯏꯅ ꯑꯗꯨꯃꯥꯏꯅ ꯉꯥꯡꯕꯗꯣ ꯑꯩꯈꯣꯏ ꯑꯗꯨꯝ ꯑꯅꯝꯕ ꯃꯇꯝꯗ ꯑꯦꯛꯁꯦꯞ ꯇꯧꯋꯦ꯫ ꯌꯦꯟ ꯊꯣꯏꯅ ꯀꯩ ꯇꯧꯁꯜꯂꯨꯗꯦꯕ, ꯌꯦꯡꯁꯤꯜꯂꯨꯗꯦꯕ꯫ ꯑꯗꯨꯕꯨ ꯃꯣꯏꯒꯤ ꯅꯍꯥꯟꯒꯤꯗꯨꯗꯤ ꯌꯦꯡꯕꯤꯌꯨ, ꯀꯩꯅꯣꯝ ꯇꯧꯔꯦ ꯍꯥꯏꯕ ꯅꯠꯇꯦꯕ꯫ ꯑꯉꯥꯡꯁꯦ ꯍꯥꯠꯇꯣꯛꯑꯦ, ꯁꯤꯔꯦ, ꯅꯣꯏꯅ ꯗꯣꯛꯇꯔ ꯍꯤꯗꯥꯛ ꯁꯦꯔꯥꯟ ꯇꯨꯔꯥꯟ ꯀꯥꯞꯇꯅ ꯑꯉꯥꯡꯁꯦ ꯍꯥꯠꯇꯣꯛꯑꯦ ꯈꯣꯠꯂꯦꯅ ꯂꯥꯎꯔꯦ꯫ ꯑꯉꯥꯡꯗꯨ ꯁꯤꯖꯔ ꯇꯧꯕꯗꯣ ꯑꯩꯈꯣꯏꯅ ꯑꯝꯇꯪ ꯌꯦꯡꯍꯟꯕꯤꯌꯣ, ꯑꯩꯈꯣꯏ ꯄꯥꯏꯍꯟꯕꯤꯌꯣ, ꯑꯩꯈꯣꯏ ꯇ꯭ꯔꯤꯠꯃꯦꯟ ꯇꯧꯒꯦ ꯍꯥꯏꯕꯗꯤ ꯌꯥꯗ꯭ꯔꯦꯀꯣ꯫ ꯉꯥꯏꯍꯥꯛ ꯂꯩꯔꯒ ꯁꯦꯀꯦꯟ, ꯁꯤꯖꯔꯗꯨꯁꯨ ꯌꯥꯝ ꯌꯥꯝ 2, 3, 5 ꯁꯦꯀꯦꯟꯁꯃꯨꯛꯇꯪ ꯑꯣꯏꯔꯝꯒꯅꯤ ꯃꯥꯏ ꯁꯤꯖꯔ ꯑꯦꯇꯦꯛꯇꯣ꯫ ꯑꯗꯩ ꯐꯔꯦ, ꯑꯗꯨꯝ ꯐꯝ ꯂꯩꯔꯦ ꯑꯉꯥꯡꯗꯣ꯫ ꯑꯗꯩꯗꯤ ꯒ꯭ꯌꯥꯟ ꯇꯥꯗꯅ ꯃꯣꯏ ꯋꯥꯔꯤ ꯋꯥꯇꯥꯏ ꯋꯥ ꯁꯥꯟꯅ ꯂꯩꯔꯦꯀꯣ ꯑꯉꯥꯡꯗꯣ꯫ ꯁꯦꯀ꯭ꯌꯨꯔꯤꯇꯤ ꯂꯥꯛꯇꯅ ꯈꯔ ꯁꯤꯆꯨꯋꯦꯁꯟꯗꯣ ꯈꯔ ꯅꯦꯝꯊꯔꯀꯥꯟꯗ ꯑꯉꯥꯡꯗꯣ ꯃꯣꯏ ꯋꯥꯔꯤ ꯋꯥꯇꯥꯏ ꯁꯥꯟꯅ ꯂꯩꯔꯦ꯫ ꯑꯉꯥꯡꯗꯣ ꯐꯔꯀꯥꯟꯗ ꯃꯣꯏꯅ ꯍꯥꯏꯁꯦ, "ꯑꯩꯈꯣꯏ ꯁꯤꯗ ꯇ꯭ꯔꯤꯠꯃꯦꯟ ꯇꯧꯕ ꯉꯝꯃꯔꯣꯏ, ꯄ꯭ꯔꯥꯏꯚꯦꯠꯇ ꯄꯨꯖꯈ꯭ꯔꯒꯦꯅ" ꯃꯣꯏ ꯆꯦꯟꯈꯤꯕꯅꯦꯕ꯫ ꯍꯥꯏꯕꯗꯤ ꯗꯣꯛꯇꯔꯅ ꯁꯨꯃꯥꯏꯅ ꯃꯤ ꯃꯌꯥꯝꯒꯤ ꯁꯦꯕꯥ ꯇꯧꯖꯒꯦ ꯍꯥꯏꯅ ꯂꯩꯔꯤꯅꯤꯀꯣ, ꯃꯤ ꯃꯌꯥꯝ ꯑꯅꯥꯕ ꯐꯖꯅ ꯌꯦꯡꯒꯦ, ꯁꯦꯕꯥ ꯇꯧꯒꯦꯅ ꯂꯩꯔꯤꯅꯤ꯫ ꯑꯗꯨꯗ ꯄꯦꯁꯦꯟꯠ ꯄꯥꯔꯇꯤꯅ ꯈꯤꯇꯪ ꯒ꯭ꯌꯥꯟ ꯇꯥꯕꯤꯔꯒ ꯁꯨꯃꯥꯏꯅ ꯑꯦꯇꯦꯛ ꯇꯧꯕ ꯈꯣꯠꯄꯗꯨꯗꯤ ꯅꯨꯡꯉꯥꯏꯇꯦ꯫